ꯁꯛꯊꯨ ꯏꯊꯨ ꯆꯤꯡꯅꯨꯡꯗ ꯂꯩꯕ, ꯆꯤꯡꯗ ꯂꯩꯕ, ꯂꯝ ꯃꯁꯛ ꯈꯪꯗꯕ, ꯅꯌꯨꯝ ꯈꯪꯗꯕ, ꯅꯃꯤꯡ ꯈꯪꯗꯕ ꯅꯪꯕꯨ ꯆꯦꯡ ꯃꯥ, ꯍꯨꯏ ꯃꯥ, ꯆꯤꯡ ꯆꯣ, ꯐꯥ, ꯑꯩ ꯆꯣ, ꯅꯪ ꯀꯩ ꯌꯣꯝ ꯅꯪ ꯐꯨꯏ꯫ ꯑꯗꯨ ꯀꯩ ꯂꯣꯟꯅꯣ ꯑꯗꯣ? ꯁꯛꯊꯨ꯫ ꯑꯗꯨ ꯀꯩ ꯂꯣꯟꯅꯣ ꯑꯗꯣ? ꯅꯁꯥꯒꯤ ꯂꯣꯟꯗꯣ ꯅꯪ ꯒ꯭ꯌꯥꯟ ꯇꯥꯎ꯫ ꯕꯤꯁꯅꯨ, ꯕꯤꯁꯅꯨ꯫ ꯈꯣꯡꯒ꯭ꯔꯥꯎ ꯅꯥꯟꯅ ꯁꯦꯠꯂꯤꯗꯨ ꯀꯗꯥꯏꯗꯅꯣꯕ? ꯍꯩ, ꯈꯣꯡꯒ꯭ꯔꯥꯎ ꯁꯦꯠꯇ꯭ꯔꯗꯤ ꯊꯣꯛꯑꯒ ꯆꯠꯂꯨꯔꯣ꯫ ꯅꯨꯄꯥꯅꯣꯅꯦ ꯁꯤꯕꯣ? ꯅꯨꯄꯥꯔ ꯅꯨꯄꯤꯔ ꯑꯗꯨ ꯈꯪꯗꯦ꯫ ꯀꯩꯅꯣꯅꯦ ꯍꯥꯏꯁꯤꯕꯣ? ꯌꯦꯡꯕꯤꯒꯦ ꯍꯥꯏꯕ꯭ꯔꯣ? ꯌꯦꯡꯕꯤꯍꯧꯋꯣ꯫ ꯌꯦꯡꯕꯤꯔꯣ꯫ ꯅꯤꯄꯥꯅꯤ ꯅꯨꯄꯤ ꯅꯠꯇꯦꯗꯣ꯫ ꯌꯦꯡꯕꯤꯍꯧꯋꯣ꯫ ꯌꯦꯡꯕꯤꯔꯣ꯫ ꯑꯩꯅ ꯍꯧꯖꯤꯛ ꯇꯧꯒꯗꯧꯕ ꯃꯨꯛꯕꯥꯡꯁꯦ ꯌꯦꯔꯨꯝ ꯃꯉꯥ ꯊꯤꯒꯨꯟꯗ ꯅꯝꯖꯒꯦ꯫ ꯁꯤꯒꯨꯝꯕ ꯃꯊꯣꯡ ꯃꯔꯝ ꯈꯪꯗꯕ ꯅꯟꯁꯦꯟꯁ, ꯌꯨ ꯕ꯭ꯂꯗꯤ! ꯑꯩ ꯏꯁꯥꯃꯛ ꯑꯁꯤ ꯁꯦꯡꯅ ꯍꯥꯏꯔꯕꯗꯤ, ꯍꯤꯟꯗꯤꯗ ꯍꯥꯏꯔꯕꯗꯤ ꯍꯣꯝ ꯀꯃꯤꯡ ꯍꯥꯏꯕꯗꯨ꯫ ꯈꯪꯗ꯭ꯔꯦꯅꯦ ꯑꯗꯨꯗꯤ, ꯑꯩ ꯌꯨꯝꯗꯤ ꯁꯤꯅꯤ꯫ I was against to the elected in 2017, 11 assembly constituency, 11 assembly election in the elected in the 17 Lamsang AC. ꯁꯤꯅꯦ ꯏꯪꯂꯤꯁ ꯂꯣꯟꯕ ꯌꯥꯝ ꯂꯨꯕꯅꯦ꯫ ꯅꯣꯏꯗꯤ ꯈꯪꯗꯤ ꯈꯪꯗꯅ ꯏꯪꯂꯤꯁꯇꯣ ꯄꯨꯡꯉꯥꯡ ꯉꯥꯡꯒꯅꯨ, ꯄꯨꯡꯂꯣꯟ ꯂꯣꯟꯒꯅꯨ, ꯇꯥꯅꯤꯡ꯫ ꯑꯦ, ꯀꯩꯅꯣ ꯇꯧꯏꯁꯤꯕꯣ? ꯃꯩ ꯊꯥꯜꯂꯛꯑꯣ! ꯌꯥꯔꯅꯤ, ꯃꯨꯊꯠꯄꯤꯔꯣ꯫ ꯅꯪꯁꯤꯗꯤ ꯑꯣꯟꯊꯣꯛ ꯐꯔꯛ ꯇꯥꯈ꯭ꯔꯦ꯫ ꯀꯩꯅꯣ ꯐꯔꯛꯑꯕꯣ? ꯃꯩ ꯊꯥꯜꯂꯛꯑꯣ! ꯌꯥꯔꯅꯤꯌꯦ, ꯃꯨꯊꯠꯄꯤꯔꯣ꯫ ꯌꯨꯇꯨꯕꯇ ꯑꯗꯨꯝ ꯐꯪꯉꯕꯅꯤ꯫ ꯄꯥꯔꯇꯤ ꯇꯧꯒꯟꯕ ꯃꯤꯗꯒꯗꯤ ꯌꯨꯝꯒ ꯑꯝꯇ ꯄꯥꯟꯖꯔꯔꯣꯏ꯫ ꯑꯦ, ꯑꯗꯨꯗꯤ ꯑꯩꯈꯣꯏꯒꯨꯝꯕꯗ ꯇꯥꯔꯦꯅꯦ꯫ ꯆꯨꯝꯕꯨ ꯆꯨꯝꯗ꯭ꯔꯅꯦ? ꯁꯛ ꯅꯣꯏꯒꯨꯝꯕꯗ ꯄꯥꯟꯗꯧ ꯁꯔꯨꯛ ꯁꯨꯛꯄꯥꯟ ꯄꯥꯟꯖꯔꯔꯣꯏ꯫ ꯃꯗꯨꯒꯨꯝꯗꯨꯅꯤꯁꯦ ꯑꯩꯈꯣꯏ ꯌꯥꯔꯛꯇ ꯄꯣꯞ ꯄꯣꯞ ꯇꯥꯔꯤꯁꯦ꯫ ꯂꯨꯄꯥ 200 ꯃꯥꯡꯕ ꯏ ꯀꯥꯏꯉꯩꯗꯤ ꯀꯔꯦꯝꯅꯔꯛꯀꯅꯨꯗ꯫ 2000 ꯐꯨꯗꯠꯂꯒꯦ ꯚꯥꯏ꯫ ꯀꯣꯟꯅ ꯇꯧꯔꯁꯦ ꯚꯥꯏ꯫ ꯁꯥꯊꯤ ꯐꯨꯅꯤꯡꯉꯦ꯫ ꯃꯤ ꯎꯁꯤꯠꯇꯕ ꯇꯧꯅꯨ, ꯈꯔ ꯈꯔ ꯁ꯭ꯇꯦꯟꯗꯔ ꯂꯩꯅꯁꯦ꯫ ꯑꯁ! ꯇꯅ ꯅꯞꯇꯅꯕ ꯗꯥꯜꯁꯤꯡꯁꯤꯒ꯫ ꯍꯧꯖꯤꯛꯀꯤ ꯃꯇꯝꯗ ꯃꯁꯛ ꯐꯖꯕ ꯅꯨꯄꯤꯅ ꯌꯥꯕ ꯍꯥꯏꯔꯒꯗꯤ, ꯑꯩꯈꯣꯏ ꯇꯥꯅꯦꯅ꯫ ꯑꯗꯨꯕꯨꯗꯤ ꯅꯨꯄꯤꯁꯤꯡꯁꯦ ꯑꯩꯈꯣꯏ ꯎꯕꯗ ꯄꯣꯛ ꯄꯣꯛ ꯀꯦꯜꯂꯤꯁꯤꯅꯤꯅꯦ꯫ ꯆꯍꯤꯁꯦ ꯑꯅꯤꯅꯤ ꯊꯤꯕꯤꯗꯁꯨ ꯐꯅꯌꯥꯝꯗꯤ ꯌꯥꯝꯃꯝꯃꯅꯤꯅꯦ꯫ ꯀꯩꯅꯣ, ꯈꯤꯇꯪꯗꯤ ꯅꯣꯛꯎꯗꯅ꯫